ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯏꯝꯐꯥꯜꯗ NIAꯒꯤ ꯕ꯭ꯔꯥꯟꯆ ꯑꯃ ꯂꯤꯡꯈꯠꯄ ꯌꯥꯎꯅ ꯑꯅꯧꯕ ꯕ꯭ꯔꯥꯟꯆ ꯑꯍꯨꯝ ꯍꯥꯡꯗꯣꯛꯄ ꯒ꯭ꯔꯤꯍ ꯃꯟꯇ꯭ꯔꯥꯂꯣꯏꯅ ꯌꯥꯔꯦ꯫ ꯃꯅꯤꯄꯨꯔꯗ ꯀꯣꯚꯤꯗ-19 ꯑꯦꯛꯇꯤꯚ ꯀꯦꯁ ꯃꯁꯤꯡꯗꯒꯤ ꯅꯥꯕ ꯐꯔꯛꯄ ꯃꯁꯤꯡꯅ ꯁꯔꯨꯛ ꯑꯍꯨꯝ ꯍꯦꯟꯅ ꯍꯦꯜꯂꯦ꯫ ꯎꯠꯇꯔꯥꯈꯟꯗ ꯅꯃꯥꯃꯤ ꯒꯪꯒꯥ ꯃꯤꯁꯟꯒꯤ ꯃꯈꯥꯗ ꯄꯥꯏꯈꯠꯄ ꯑꯆꯧꯕ ꯄ꯭ꯔꯣꯖꯦꯛ ꯇꯔꯨꯛ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯁꯪꯒꯥꯔꯒꯅꯤ꯫ ꯑꯃꯁꯨꯡ ꯊꯃꯣꯏꯒꯤ ꯂꯥꯏꯅꯥ ꯑꯃꯁꯨꯡ ꯍꯛꯁꯦꯜꯒ ꯃꯔꯤ ꯂꯩꯅꯕ ꯍꯤꯔꯝ ꯈꯨꯗꯤꯡꯃꯛꯇ ꯃꯤꯌꯥꯝꯒꯤ ꯄꯨꯛꯅꯤꯡ ꯆꯤꯡꯁꯤꯟꯅꯕ ꯉꯁꯤ ꯋꯥꯔꯜ ꯍꯥꯔꯠ ꯗꯦ ꯄꯥꯡꯊꯣꯛꯂꯤ꯫ ꯃꯍꯥꯠꯃꯥ ꯒꯥꯟꯙꯤꯒꯤ 150ꯁꯨꯕ ꯃꯄꯣꯛ ꯀꯨꯝꯑꯣꯟꯒ ꯃꯔꯤ ꯂꯩꯅꯅ ꯁꯟꯗꯣꯛꯄ ꯑꯩꯈꯣꯏꯒꯤ ꯑꯈꯟꯅꯕ ꯁꯦꯔꯤꯖꯗ ꯄꯥꯎ ꯑꯁꯤ ꯕꯥꯄꯨꯖꯤꯅ ꯐꯣꯡꯗꯣꯛꯂꯝꯕ ꯋꯥꯐꯝ ꯈꯔꯅ ꯍꯧꯗꯣꯛꯆꯔꯤ꯫ ꯃꯍꯥꯛꯅ ꯄꯤꯈꯤꯕ ꯚꯥꯁꯟ ꯑꯃꯗ ꯃꯍꯥꯠꯃꯥ ꯒꯥꯟꯙꯤꯅ ꯏꯁꯥꯅ ꯈꯨꯗꯣꯡꯆꯥꯗꯕ ꯀꯌꯥ ꯃꯥꯌꯣꯛꯅꯔꯕꯁꯨ ꯑꯇꯩꯒꯤ ꯌꯥꯏꯐꯅꯕ ꯍꯣꯠꯅꯕꯒꯤ ꯃꯇꯥꯡꯗ ꯋꯥ ꯉꯥꯡꯈꯤ꯫ अगर मुझको ज्यादा दिनों तक जिंदा रहने की तमन्ना होनी चाहिए, तो एक ही शर्त से हो सकती है कि हाँ, मैं वो जो कुछ भी काम कर रहा हूँ, वो लोगों को भाता है, लोगों को उसमें से शक नहीं पैदा होता है और समझते हैं कि ये गांधी ये चीज को कराने का हमको कहता है, तो उसमें हम ऊंचे जाने वाले हैं, हम कभी नीचे नहीं जाएंगे। अगर ये किया, तो हिंदुस्तान का तो भला होता ही है, तब आप जगत का भला कर सकते हैं। ꯍꯧꯖꯤꯛ ꯃꯄꯨꯡ ꯑꯣꯏꯕ ꯄꯥꯎ꯫ ꯏꯝꯐꯥꯜꯗ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯒꯤ ꯕ꯭ꯔꯥꯟꯆ ꯑꯃ ꯂꯤꯡꯈꯠꯄ ꯌꯥꯎꯅ ꯑꯅꯧꯕ ꯕ꯭ꯔꯥꯟꯆ ꯑꯍꯨꯝ ꯍꯥꯡꯗꯣꯛꯅꯕ ꯀꯦꯟꯗ꯭ꯔꯒꯤ ꯒ꯭ꯔꯤꯍ ꯃꯟꯇ꯭ꯔꯥꯂꯣꯏꯅ ꯑꯌꯥꯕ ꯄꯤꯔꯦ꯫ ꯑꯇꯣꯞꯄ ꯕ꯭ꯔꯥꯟꯆ ꯑꯅꯤ ꯑꯗꯨ ꯆꯦꯟꯅꯥꯏ ꯑꯃꯁꯨꯡ ꯔꯥꯟꯆꯤꯗ ꯂꯤꯡꯈꯠꯀꯅꯤ꯫ ꯋꯥꯔꯦꯞ ꯑꯁꯤꯅ ꯍꯥꯏꯔꯤꯕ ꯔꯥꯖ꯭ꯌꯁꯤꯡ ꯑꯁꯤꯗ ꯑꯊꯨ ꯑꯀꯥꯏꯒꯤ ꯑꯣꯏꯔꯛꯄ ꯐꯤꯕꯝꯁꯤꯡ ꯈꯣꯡꯖꯦꯜ ꯌꯥꯡꯅ ꯊꯦꯡꯅꯕꯗ ꯃꯇꯦꯡ ꯑꯣꯏꯔꯒꯅꯤ꯫ ꯃꯁꯤꯅ ꯇꯦꯔꯣꯔꯤꯖꯝꯒ ꯃꯔꯤ ꯂꯩꯅꯕ ꯀꯦꯁꯁꯤꯡ ꯑꯃꯁꯨꯡ ꯅꯦꯁꯅꯦꯜ ꯁꯦꯀ꯭ꯌꯨꯔꯤꯇꯤꯒ ꯃꯔꯤ ꯂꯩꯅꯕ ꯑꯇꯩ ꯋꯥꯐꯝꯁꯤꯡ ꯊꯤꯖꯤꯟꯕꯗ NIAꯒꯤ ꯃꯄꯥꯡꯒꯜ ꯍꯦꯟꯅ ꯀꯟꯈꯠꯍꯜꯂꯒꯅꯤ꯫ ꯍꯧꯖꯤꯛ ꯍꯧꯖꯤꯛ ꯒꯨꯋꯥꯍꯥꯇꯤ ꯌꯥꯎꯅ NIAꯒꯤ ꯕ꯭ꯔꯥꯟꯆ ꯃꯥꯄꯟ ꯂꯩꯔꯦ꯫ ꯅ꯭ꯌꯨ ꯗꯦꯜꯂꯤꯗ ꯂꯩꯕ ꯃꯁꯤꯒꯤ ꯍꯦꯗꯀ꯭ꯋꯥꯔꯇꯔꯁꯇ ꯁ꯭ꯄꯦꯁꯤꯌꯦꯂꯥꯏꯖ ꯌꯨꯅꯤꯠꯁꯤꯡꯁꯨ ꯂꯩ꯫ ꯃꯅꯤꯄꯨꯔꯗ ꯀꯣꯚꯤꯗ-19 ꯑꯦꯛꯇꯤꯚ ꯀꯦꯁ ꯃꯁꯤꯡꯗꯒꯤ ꯅꯥꯕ ꯐꯔꯛꯄ ꯃꯁꯤꯡꯅ ꯁꯔꯨꯛ ꯑꯍꯨꯝ ꯍꯦꯟꯅ ꯍꯦꯜꯂꯦ꯫ ꯔꯥꯖ꯭ꯌ ꯑꯁꯤꯗ ꯍꯧꯖꯤꯛ ꯄꯨꯟꯅ ꯑꯦꯛꯇꯤꯚ ꯀꯦꯁ 2,431 ꯂꯩꯔꯤ, ꯑꯗꯨꯒ ꯅꯥꯕ ꯐꯈꯤꯕꯒꯤ ꯃꯁꯤꯡꯅ 7,982 ꯌꯧꯔꯦ꯫ ꯑꯄꯨꯟꯕ ꯄꯣꯖꯤꯇꯤꯚ ꯑꯣꯏꯕ ꯃꯁꯤꯡꯅ 10,477 ꯁꯨꯔꯦ꯫ ꯀꯣꯚꯤꯗ-19 ꯀꯃꯟ ꯀꯟꯇ꯭ꯔꯣꯜ ꯔꯨꯝꯒꯤ ꯆꯦꯔꯣꯜ ꯑꯃꯅ ꯍꯥꯏ, ꯉꯔꯥꯡ ꯁꯦꯀ꯭ꯌꯨꯔꯤꯇꯤꯒꯤ ꯃꯤꯑꯣꯏ 21 ꯌꯥꯎꯅ ꯃꯤ 178 ꯅꯧꯅ ꯄꯣꯖꯤꯇꯤꯚ ꯑꯣꯏꯔꯛꯈꯤ꯫ ꯑꯃꯔꯣꯝꯗ, ꯍꯧꯈꯤꯕ ꯄꯨꯡ 24ꯗ ꯃꯤ 106 ꯅꯥꯕ ꯐꯗꯨꯅ ꯗꯤꯁꯆꯥꯔꯖ ꯇꯧꯈꯤ꯫ ꯃꯅꯤꯄꯨꯔꯗ ꯀꯣꯚꯤꯗ-19ꯅ ꯂꯩꯈꯤꯗꯕ ꯃꯁꯤꯡ 64 ꯁꯨꯈ꯭ꯔꯦ꯫ ꯃꯔꯛ ꯑꯁꯤꯗ, ꯅꯣꯅꯦ ꯖꯤꯂꯥꯒꯤ ꯗꯦꯄꯨꯇꯤ ꯀꯃꯤꯁꯅꯔꯅ ꯖꯤꯂꯥ ꯑꯁꯤꯒꯤ ꯃꯐꯝ ꯇꯔꯨꯛ ꯀꯟꯇꯦꯟꯃꯦꯟꯠ ꯖꯣꯟ ꯑꯣꯏꯔꯦ ꯍꯥꯏꯅ ꯂꯥꯎꯊꯣꯛꯈ꯭ꯔꯦ꯫ ꯖꯤꯂꯥ ꯑꯁꯤꯒꯤ ꯇꯣꯉꯥꯟ ꯇꯣꯉꯥꯟꯕ ꯃꯐꯝꯁꯤꯡꯗ ꯂꯩꯕ ꯃꯤꯑꯣꯏ 11 ꯅꯧꯅ ꯀꯣꯚꯤꯗ-19 ꯄꯣꯖꯤꯇꯤꯚ ꯑꯣꯏꯔꯛꯄꯗꯒꯤ ꯊꯧꯔꯥꯡ ꯑꯁꯤ ꯂꯧꯈꯠꯄꯅꯤ꯫ ꯀꯦꯟꯗ꯭ꯔ ꯁꯔꯀꯥꯔꯅ ꯄꯥꯁ ꯇꯧꯈ꯭ꯔꯕ ꯐꯥꯔꯝ ꯕꯤꯜ ꯑꯍꯨꯝ ꯔꯥꯁꯇ꯭ꯔꯄꯇꯤꯅ ꯑꯌꯥꯕ ꯄꯤꯈꯤꯕ ꯑꯗꯨꯕꯨ ꯃꯅꯤꯄꯨꯔ ꯂꯧꯃꯤ ꯂꯨꯞꯅ ꯀꯟꯅ ꯌꯥꯅꯤꯡꯗꯕ ꯐꯣꯡꯗꯣꯛꯂꯤ ꯑꯃꯁꯨꯡ ꯃꯗꯨ ꯕ꯭ꯂꯦꯛ ꯁꯟꯗꯦꯅꯤ ꯍꯥꯏꯔꯤ꯫ ꯆꯦꯔꯣꯜ ꯑꯃꯗ ꯂꯧꯃꯤ ꯂꯨꯞ ꯑꯁꯤꯅ ꯍꯥꯏ, ꯍꯧꯈꯤꯕ ꯅꯣꯡꯃꯥꯏꯖꯤꯡ ꯅꯨꯃꯤꯠꯇ ꯔꯥꯁꯇ꯭ꯔꯄꯇꯤ ꯔꯥꯝꯅꯥꯊ ꯀꯣꯕꯤꯟꯗꯅ ꯕꯤꯜ ꯑꯍꯨꯝ ꯑꯁꯤ ꯑꯌꯥꯕ ꯄꯤꯗꯨꯅ ꯑꯦꯛ ꯑꯣꯏꯅ ꯆꯠꯅꯍꯟꯈꯤꯕ ꯑꯁꯤ ꯅꯤꯡꯇꯝꯂꯕ ꯚꯥꯔꯠꯀꯤ ꯏꯇꯤꯍꯥꯁꯇ ꯑꯃꯝꯕ ꯅꯨꯃꯤꯠ ꯑꯣꯏꯅ ꯂꯩꯍꯧꯔꯒꯅꯤ꯫ ꯆꯨꯔꯥꯆꯥꯟꯄꯨꯔꯒꯤ ꯊꯥꯂꯣꯟ ꯕꯤꯙꯥꯟ ꯁꯚꯥ ꯀꯦꯟꯗ꯭ꯔꯒꯤ ꯃꯤꯍꯨꯠ ꯕꯨꯡꯖꯥꯒꯤꯟ ꯕꯥꯜꯇꯦꯕꯨ ꯅꯣꯡꯊꯣꯝꯕꯝ ꯕꯤꯔꯦꯟ ꯁꯤꯡꯅ ꯂꯨꯆꯤꯡꯕ ꯃꯟꯇ꯭ꯔꯤ ꯃꯟꯗꯜꯗ ꯅꯧꯅ ꯃꯟꯇ꯭ꯔꯤ ꯑꯣꯏꯅ ꯍꯥꯞꯈꯤꯕ ꯑꯗꯨꯒꯤꯗꯃꯛ BJP ꯊꯥꯂꯣꯟ ꯃꯟꯗꯜꯅ ꯇꯧꯕꯤꯃꯜ ꯈꯪꯕ ꯎꯠꯂꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯗ ꯏꯕ ꯆꯦꯔꯣꯜ ꯑꯃꯗ ꯃꯟꯗꯜ ꯑꯁꯤꯅ ꯍꯥꯏ, ꯁ꯭ꯔꯤ ꯕꯤꯔꯦꯟꯅ ꯂꯨꯆꯤꯡꯕ ꯁꯔꯀꯥꯔ ꯑꯁꯤꯅ ꯀꯦꯟꯗ꯭ꯔ ꯑꯁꯤꯒꯤ ꯃꯤꯌꯥꯝꯒꯤ ꯑꯅꯤꯡꯕ ꯑꯄꯥꯝꯕ ꯊꯨꯡꯍꯟꯗꯨꯅ ꯆꯥꯕ ꯐꯪꯗꯕ ꯑꯃꯁꯨꯡ ꯂꯥꯏꯔꯕꯒꯤ ꯑꯋꯥꯕ ꯀꯣꯛꯍꯟꯕ ꯉꯝꯂꯒꯅꯤ ꯍꯥꯏꯅ ꯃꯟꯗꯜ ꯑꯁꯤꯅ ꯊꯥꯖꯩ꯫ ꯃꯦꯘꯥꯂꯌꯗ ꯉꯔꯥꯡ ꯅꯧꯅ ꯃꯤ 60 ꯀꯣꯚꯤꯗ-19 ꯄꯣꯖꯤꯇꯤꯚ ꯑꯣꯏꯔꯛꯄꯗꯒꯤ ꯔꯥꯖ꯭ꯌ ꯑꯗꯨꯒꯤ ꯑꯦꯛꯇꯤꯚ ꯀꯦꯁ ꯃꯁꯤꯡ 1,448 ꯁꯨꯔꯦ꯫ ꯉꯔꯥꯡ ꯃꯤ 89 ꯅꯥꯕ ꯐꯔꯛꯄꯗꯒꯤ ꯅꯥꯕ ꯐꯈꯤꯕꯅ 3,686 ꯁꯨꯔꯦ꯫ ꯔꯥꯖ꯭ꯌ ꯑꯁꯤꯗ ꯉꯔꯥꯡ ꯃꯤ ꯑꯍꯨꯝ ꯁꯤꯈꯤꯕꯗꯒꯤ ꯂꯥꯏꯅꯥ ꯑꯁꯤꯅ ꯁꯤꯕ ꯃꯁꯤꯡ 46 ꯁꯨꯔꯦ꯫ ꯅꯥꯒꯥꯂꯦꯟꯗ ꯉꯔꯥꯡ ꯃꯤ 49 ꯅꯥꯕ ꯐꯔꯛꯈꯤ, ꯑꯗꯨꯒ 11ꯅ ꯅꯧꯅ ꯀꯣꯚꯤꯗ-19 ꯄꯣꯖꯤꯇꯤꯚ ꯑꯣꯏꯔꯛꯈꯤ꯫ ꯔꯥꯖ꯭ꯌ ꯑꯁꯤꯗ ꯅꯥꯕ ꯐꯕꯒꯤ ꯆꯥꯡ ꯆꯥꯗ 82.2 ꯌꯧꯔꯦ꯫ ꯃꯤꯖꯣꯔꯥꯝꯗ ꯉꯔꯥꯡ ꯁꯦꯀ꯭ꯌꯨꯔꯤꯇꯤꯒꯤ ꯃꯤꯑꯣꯏ 34 ꯌꯥꯎꯅ ꯃꯤ 43 ꯅꯧꯅ ꯀꯣꯚꯤꯗ-19 ꯄꯣꯖꯤꯇꯤꯚ ꯑꯣꯏꯔꯛꯄꯗꯒꯤ ꯑꯄꯨꯟꯕ ꯄꯣꯖꯤꯇꯤꯚ ꯃꯁꯤꯡ 1908 ꯁꯨꯔꯦ꯫ ꯑꯁꯥꯝꯗ ꯍꯛꯁꯦꯜ ꯕꯤꯚꯥꯒꯅ ꯔꯥꯖ꯭ꯌ ꯑꯗꯨꯗ ꯀꯣꯚꯤꯗ ꯇꯦꯁ ꯂꯥꯈ 1 ꯇꯧꯅꯕ ꯊꯕꯛ ꯄꯥꯏꯈꯠꯄ ꯍꯧꯔꯦ꯫ ꯒꯨꯋꯥꯍꯥꯇꯤꯗ ꯁꯔꯀꯥꯔꯒꯤ ꯄꯥꯎꯅ ꯍꯥꯏ, ꯅꯨꯃꯤꯠ ꯍꯨꯝꯅꯤꯗ ꯇꯦꯁ ꯂꯥꯈ 3 ꯇꯧꯅꯕ ꯄꯥꯟꯗꯝ ꯊꯝꯂꯤ꯫ ꯑꯁꯥꯝꯒꯤ ꯑꯍꯥꯟꯕ ꯑꯃꯁꯨꯡ ꯑꯃꯠꯇ ꯉꯥꯏꯔꯕ ꯅꯨꯄꯤ ꯃꯨꯈ꯭ꯌ ꯃꯟꯇ꯭ꯔꯤ ꯁꯌꯤꯗꯥ ꯑꯟꯋꯥꯔꯥ ꯇꯥꯏꯃꯨꯔ ꯉꯔꯥꯡ ꯑꯣꯁꯇ꯭ꯔꯦꯂꯤꯌꯥꯗ ꯂꯩꯈꯤꯗ꯭ꯔꯦ꯫ ꯃꯁꯥꯒꯤ ꯆꯍꯤ 84 ꯁꯨꯈ꯭ꯔꯦ꯫ ꯃꯍꯥꯛ 1980ꯒꯤ ꯗꯤꯁꯦꯝꯕꯔ 6ꯇꯒꯤ 1981ꯒꯤ ꯖꯨꯟ 30 ꯐꯥꯎꯕ ꯑꯁꯥꯝꯒꯤ ꯃꯨꯈ꯭ꯌ ꯃꯟꯇ꯭ꯔꯤ ꯑꯣꯏꯔꯝꯃꯤ꯫ ꯑꯟꯋꯥꯔꯥ ꯇꯥꯏꯃꯨꯔ 1972ꯗꯒꯤ ꯀꯪꯒ꯭ꯔꯦꯁꯀꯤ MLA ꯑꯣꯏꯅ ꯃꯔꯤꯔꯛ ꯀꯥꯔꯝꯃꯤ꯫ ꯃꯍꯥꯛꯅ ꯂꯩꯈꯤꯗꯕꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯑꯋꯥꯕ ꯐꯣꯡꯗꯣꯛꯂꯤ꯫ ꯑꯁꯥꯝꯒꯤ ꯃꯨꯈ꯭ꯌ ꯃꯟꯇ꯭ꯔꯤ ꯁꯔꯕꯥꯅꯟꯗ ꯁꯣꯅꯣꯋꯥꯜ ꯑꯃꯁꯨꯡ ꯃꯦꯘꯥꯂꯌꯒꯤ ꯃꯨꯈ꯭ꯌ ꯃꯟꯇ꯭ꯔꯤ ꯀꯣꯟꯔꯥꯗ K ꯁꯪꯃꯥꯅꯁꯨ ꯃꯍꯥꯛꯅ ꯂꯩꯈꯤꯗꯕꯗ ꯑꯋꯥꯕ ꯐꯣꯡꯗꯣꯛꯂꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯎꯠꯇꯔꯥꯈꯟꯗ ꯅꯃꯥꯃꯤ ꯒꯪꯒꯥ ꯃꯤꯁꯟꯒꯤ ꯃꯈꯥꯗ ꯄꯥꯏꯈꯠꯄ ꯑꯆꯧꯕ ꯄ꯭ꯔꯣꯖꯦꯛ ꯇꯔꯨꯛ ꯚꯤꯗꯤꯑꯣ ꯀꯟꯐꯔꯦꯟꯁꯤꯡꯒꯤ ꯈꯨꯠꯊꯥꯡꯗ ꯁꯪꯒꯥꯔꯒꯅꯤ꯫ ꯒꯪꯒꯥ ꯇꯨꯔꯦꯜ ꯃꯅꯥꯛꯇ ꯂꯩꯕ ꯁꯍꯔ 17ꯀꯤ ꯄꯣꯂꯨꯁꯟ ꯐꯍꯟꯅꯕ ꯎꯠꯇꯔꯥꯈꯟꯗ ꯄꯥꯏꯈꯠꯄ ꯄ꯭ꯔꯣꯖꯦꯛ 30 ꯍꯧꯖꯤꯛ ꯂꯣꯏꯔꯦ꯫ ꯃꯁꯤ ꯁꯤꯡꯊꯥꯅꯤꯡꯉꯥꯏ ꯑꯣꯏꯅ ꯃꯥꯏ ꯄꯥꯛꯄ ꯑꯃꯅꯤ꯫ ꯍꯔꯤꯗ꯭ꯋꯥꯔꯒꯤ ꯆꯥꯟꯗꯤꯘꯥꯠꯇ ꯁꯥꯕ ꯒꯪꯒꯥ ꯑꯕꯥꯂꯣꯀꯟ ꯃ꯭ꯌꯨꯖꯤꯌꯝꯁꯨ ꯍꯥꯡꯗꯣꯛꯀꯅꯤ꯫ National Mission for Clean Ganga ꯑꯃꯁꯨꯡ ꯋꯥꯏꯜ ꯂꯥꯏꯐ ꯏꯟꯁꯇꯤꯇ꯭ꯌꯨꯠ ꯑꯣꯐ ꯏꯟꯗꯤꯌꯥꯅ ꯄꯨꯟꯅ ꯐꯣꯡꯕ ꯔꯣꯌꯤꯡ ꯗꯥꯎꯟ ꯗ ꯒꯦꯡꯒꯦꯁ ꯀꯧꯕ ꯂꯥꯏꯔꯤꯛ ꯑꯃ ꯑꯃꯁꯨꯡ ꯖꯜ ꯖꯤꯕꯟ ꯃꯤꯁꯟꯒꯤ ꯂꯣꯒꯣ ꯑꯃꯁꯨ ꯄ꯭ꯔꯙꯥꯟ ꯃꯟꯇ꯭ꯔꯤꯅ ꯐꯣꯡꯒꯅꯤ꯫ ꯃꯥꯔꯒꯗꯔꯁꯤꯀꯥ ꯐꯣꯔ ꯒ꯭ꯔꯥꯝ ꯄꯟꯆꯥꯌꯠ ꯑꯃꯁꯨꯡ ꯄꯥꯅꯤ ꯁꯃꯤꯇꯤꯁꯤꯡꯁꯨ ꯁ꯭ꯔꯤ ꯃꯣꯗꯤꯅ ꯃꯥꯏꯈꯨꯝ ꯍꯥꯡꯗꯣꯛꯀꯅꯤ꯫ ꯚꯥꯔꯠꯇ ꯀꯣꯚꯤꯗ-19ꯅ ꯅꯥꯔꯝꯕꯗꯒꯤ ꯐꯔꯛꯄꯒꯤ ꯆꯥꯡ ꯆꯥꯗ 42.58 ꯌꯧꯔꯦ꯫ ꯉꯔꯥꯡ ꯐꯥꯎꯕꯗ ꯚꯥꯔꯠꯇ ꯀꯣꯚꯤꯗ-19ꯅ ꯅꯥꯕꯗꯒꯤ ꯐꯔꯛꯈꯤꯕ ꯃꯁꯤꯡ ꯂꯥꯈ 50 ꯍꯦꯟꯈ꯭ꯔꯦ꯫ ꯍꯛꯁꯦꯜ ꯃꯟꯇ꯭ꯔꯥꯂꯣꯏꯅ ꯍꯥꯏ, ꯍꯧꯖꯤꯛ ꯐꯥꯎꯕꯗ ꯃꯤ 50,16,000 ꯍꯦꯟꯅ ꯅꯥꯕ ꯐꯈ꯭ꯔꯦ꯫ ꯃꯟꯇ꯭ꯔꯥꯂꯣꯏ ꯑꯁꯤꯅ ꯍꯥꯏ, ꯅꯨꯃꯤꯠ 11ꯅꯤ ꯈꯛꯇꯗ ꯃꯤ ꯂꯥꯈ 10 ꯍꯦꯟꯅ ꯅꯥꯕ ꯐꯔꯛꯈꯤ꯫ ꯍꯟꯗꯛ ꯅꯨꯃꯤꯠ ꯈꯔꯅꯤ ꯑꯁꯤꯗ ꯚꯥꯔꯠꯇ ꯅꯣꯡꯃꯒꯤ ꯑꯣꯏꯅ ꯃꯤ 90,000ꯗꯒꯤ ꯍꯦꯟꯅ ꯅꯥꯕ ꯐꯔꯛꯂꯤ꯫ ꯐꯔꯛꯄꯒꯤ ꯃꯁꯤꯡꯅ ꯑꯦꯛꯇꯤꯚ ꯀꯦꯁ ꯃꯁꯤꯡꯗꯒꯤ ꯁꯔꯨꯛ ꯃꯉꯥꯒꯤ ꯃꯊꯛꯇ ꯍꯦꯜꯂꯦ꯫ ꯍꯧꯖꯤꯛ ꯐꯥꯎꯕꯗ ꯚꯥꯔꯠꯇ ꯀꯣꯚꯤꯗ-19 ꯄꯣꯖꯤꯇꯤꯚ ꯑꯣꯏꯕ ꯑꯄꯨꯟꯕ ꯃꯁꯤꯡ ꯂꯥꯈ 60 ꯍꯦꯜꯂꯦ꯫ ꯍꯧꯈꯤꯕ ꯄꯨꯡ 24ꯗ ꯃꯤ 42,170 ꯅꯧꯅ ꯄꯣꯖꯤꯇꯤꯚ ꯑꯣꯏꯔꯛꯈꯤ꯫ ꯉꯁꯤ ꯑꯁꯤ ꯋꯥꯔꯜ ꯍꯥꯔꯠ ꯗꯦꯅꯤ꯫ ꯅꯨꯃꯤꯠ ꯄꯥꯂꯟ ꯑꯁꯤꯅ ꯊꯃꯣꯏꯒꯤ ꯂꯥꯏꯅꯥꯁꯤꯡ ꯑꯃꯁꯨꯡ ꯍꯛꯁꯦꯜꯒ ꯃꯔꯤ ꯂꯩꯅꯕ ꯍꯤꯔꯝ ꯈꯨꯗꯤꯡꯃꯛꯇ ꯃꯤꯌꯥꯝꯒꯤ ꯄꯨꯛꯅꯤꯡ ꯆꯤꯡꯁꯤꯟꯅꯕ ꯄꯥꯟꯗꯝ ꯊꯝꯂꯤ꯫ ꯏꯪ ꯀꯨꯝꯖꯥ 2002ꯗ ꯅꯨꯃꯤꯠ ꯑꯁꯤ ꯆꯍꯤ ꯈꯨꯗꯤꯡꯒꯤ ꯑꯣꯏꯅ ꯁꯦꯞꯇꯦꯝꯕꯔ 29ꯗ ꯄꯥꯡꯊꯣꯛꯅꯕ ꯋꯥꯔꯜ ꯍꯥꯔꯠ ꯐꯦꯗꯔꯦꯁꯟꯅ ꯂꯥꯎꯊꯣꯛꯈꯤꯕꯅꯤ꯫ ꯑꯀꯥꯁꯕꯥꯅꯤꯒꯤ ꯄꯥꯎꯃꯤꯅ ꯍꯥꯏ, ꯋꯥꯔꯜ ꯍꯥꯔꯠ ꯗꯦ ꯑꯁꯤ heart attack, stroke, heart failure ꯑꯃꯁꯨꯡ ꯃꯁꯤꯒ ꯃꯔꯤ ꯂꯩꯅꯅ ꯑꯣꯏꯔꯛꯄ ꯐꯤꯕꯝꯁꯤꯡ ꯊꯤꯡꯅꯕ ꯇꯣꯉꯥꯟ ꯇꯣꯉꯥꯟꯕ ꯊꯧꯔꯥꯡꯁꯤꯡ ꯂꯧꯈꯠꯅꯕ ꯑꯃꯁꯨꯡ ꯄꯨꯟꯁꯤ ꯃꯍꯤꯡ ꯁꯦꯝꯗꯣꯛꯅꯕ ꯄꯥꯡꯊꯣꯛꯄꯅꯤ꯫ ꯆꯍꯤ ꯈꯨꯗꯤꯡꯒꯤ ꯑꯣꯏꯅ ꯆꯥꯡꯆꯠꯇ ꯃꯤ ꯀꯣꯇꯤ 1 ꯂꯥꯈ 70 ꯔꯣꯝ ꯍꯥꯔꯠꯀ ꯃꯔꯤ ꯂꯩꯅꯕ ꯂꯥꯏꯅꯥꯁꯤꯡꯗꯒꯤ ꯁꯤꯔꯤ꯫ ꯃꯥꯂꯦꯝꯒꯤ ꯃꯐꯝ ꯄꯨꯝꯅꯃꯛꯇ ꯇꯣꯉꯥꯟ ꯇꯣꯉꯥꯟꯕ ꯂꯨꯞꯁꯤꯡꯅ marathon, walk, public talks, fitness session, exhibition ꯑꯃꯁꯨꯡ ꯁꯥꯏꯟꯁ ꯐꯤꯌꯥꯔꯅꯆꯤꯡꯕ ꯁꯤꯟꯗꯨꯅ ꯋꯥꯔꯜ ꯍꯥꯔꯠ ꯗꯦ ꯄꯥꯂꯟ ꯇꯧꯏ꯫ ꯃꯦꯘꯥꯂꯌꯒꯤ ꯃꯨꯈ꯭ꯌ ꯃꯟꯇ꯭ꯔꯤ ꯀꯣꯟꯔꯥꯗ ꯀꯦ ꯁꯪꯃꯥꯅ ꯉꯔꯥꯡ ꯃꯦꯘꯥꯂꯌꯒꯤ ꯇꯨꯔꯤꯖꯝꯒꯤ website Check into Nature video ꯀꯟꯐꯔꯦꯟꯁꯤꯡꯒꯤ ꯈꯨꯠꯊꯥꯡꯗ ꯍꯧꯗꯣꯛꯈ꯭ꯔꯦ꯫ ꯔꯥꯖ꯭ꯌ ꯑꯗꯨꯗ ꯂꯝ ꯀꯣꯏꯕ ꯂꯥꯛꯄꯁꯤꯡꯗ ꯌꯥꯝꯅ ꯀꯥꯟꯅꯕ ꯄꯤꯒꯗꯕ ꯃꯄꯨꯡ ꯐꯥꯕ ꯋꯦꯕꯁꯥꯏꯠ ꯑꯃ ꯍꯥꯡꯗꯣꯛꯄ ꯑꯗꯨꯒꯤꯗꯃꯛ ꯃꯨꯈ꯭ꯌ ꯃꯟꯇ꯭ꯔꯤꯅ ꯇꯨꯔꯤꯖꯝ ꯗꯤꯄꯥꯔꯠꯃꯦꯟꯠꯄꯨ ꯊꯥꯒꯠꯈꯤ꯫ ꯂꯣꯏꯁꯤꯜꯂꯛꯄꯗ ꯗꯦꯟꯃꯥꯔꯛꯀꯤ ꯑꯥꯔꯇꯤꯁ ꯑꯃꯅ ꯁꯛꯄ ꯕꯥꯄꯨꯖꯤꯅ ꯄꯥꯝꯖꯔꯝꯕ ꯚꯖꯟ ꯕꯩꯁꯅꯕ ꯖꯟꯅ꯫ जन तू तिने कहिए जे पीड़ पराई जाने रे, पर दुखे उपकार करे तोए मन अभिमान न आने रे। सकल लोक मा सहुनी बंदी निंदा न करे। ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯏꯝꯐꯥꯜꯗ NIAꯒꯤ ꯕ꯭ꯔꯥꯟꯆ ꯑꯃ ꯂꯤꯡꯈꯠꯄ ꯌꯥꯎꯅ ꯑꯅꯧꯕ ꯕ꯭ꯔꯥꯟꯆ ꯑꯍꯨꯝ ꯍꯥꯡꯗꯣꯛꯄ ꯒ꯭ꯔꯤꯍ ꯃꯟꯇ꯭ꯔꯥꯂꯣꯏꯅ ꯌꯥꯔꯦ꯫ ꯃꯅꯤꯄꯨꯔꯗ ꯀꯣꯚꯤꯗ-19 ꯑꯦꯛꯇꯤꯚ ꯀꯦꯁ ꯃꯁꯤꯡꯗꯒꯤ ꯅꯥꯕ ꯐꯔꯛꯄ ꯃꯁꯤꯡꯅ ꯁꯔꯨꯛ ꯑꯍꯨꯝ ꯍꯦꯟꯅ ꯍꯦꯜꯂꯦ꯫ ꯎꯠꯇꯔꯥꯈꯟꯗ ꯅꯃꯥꯃꯤ ꯒꯪꯒꯥ ꯃꯤꯁꯟꯒꯤ ꯃꯈꯥꯗ ꯄꯥꯏꯈꯠꯄ ꯑꯆꯧꯕ ꯄ꯭ꯔꯣꯖꯦꯛ ꯇꯔꯨꯛ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯁꯪꯒꯥꯔꯒꯅꯤ꯫ ꯑꯃꯁꯨꯡ ꯊꯃꯣꯏꯒꯤ ꯂꯥꯏꯅꯥ ꯑꯃꯁꯨꯡ ꯍꯛꯁꯦꯜꯒ ꯃꯔꯤ ꯂꯩꯅꯕ ꯍꯤꯔꯝ ꯈꯨꯗꯤꯡꯃꯛꯇ ꯃꯤꯌꯥꯝꯒꯤ ꯄꯨꯛꯅꯤꯡ ꯆꯤꯡꯁꯤꯟꯅꯕ ꯉꯁꯤ ꯋꯥꯔꯜ ꯍꯥꯔꯠ ꯗꯦ ꯄꯥꯡꯊꯣꯛꯂꯤ꯫ ꯄꯥꯎ ꯂꯣꯏꯖꯔꯦ꯫